ꯉꯁꯤ ꯄꯥꯡꯊꯣꯛꯂꯤꯕ 18ꯁꯨꯕ ꯂꯣꯛ ꯁꯚꯥ ꯃꯤꯈꯜꯒꯤ ꯔꯤꯄꯣꯜ ꯑꯁꯤꯗ ꯏꯔꯤꯜꯕꯨꯡ ꯍꯥꯏ ꯁ꯭ꯀꯨꯜꯗ ꯍꯥꯡꯂꯤꯕ polling station number 4/45 North Wing ꯑꯃꯁꯨꯡ polling station number 4/46 South Wingꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯃꯔꯛꯇ ꯉꯁꯤ ꯑꯌꯨꯛ ꯄꯨꯡ 7ꯇꯒꯤ ꯚꯣꯠ ꯊꯥꯗꯕ ꯍꯧꯈ꯭ꯔꯦ꯫ ꯃꯐꯝ ꯑꯁꯤꯗ ꯍꯧꯖꯤꯛ ꯐꯥꯎꯕ ꯄꯥꯝꯗꯕ ꯊꯧꯗꯣꯛ ꯑꯃꯠꯇ ꯌꯥꯎꯗꯅ ꯚꯣꯠ ꯊꯥꯗꯅꯔꯤ꯫ ꯉꯁꯤ ꯑꯌꯨꯛ ꯄꯨꯡ 10 ꯐꯥꯎꯕꯗ polling station number 4/45 North Wingꯗ ꯄꯨꯟꯅ ꯚꯣꯇꯔ 775 ꯂꯩꯕꯒꯤ ꯃꯅꯨꯡꯗ ꯅꯨꯄꯥ ꯚꯣꯇꯔ 103 ꯑꯃꯗꯤ ꯅꯨꯄꯤ ꯚꯣꯇꯔ 88ꯅ ꯚꯣꯠ ꯊꯥꯗꯗꯨꯅ ꯆꯥꯗ 24.6ꯀꯤ ꯆꯥꯡꯗ ꯚꯣꯠ ꯊꯥꯗꯈ꯭ꯔꯦ꯫ Polling station number 4/46 South Wingꯒꯤ ꯑꯣꯏꯅ ꯉꯁꯤ ꯑꯌꯨꯛ ꯄꯨꯡ 10 ꯐꯥꯎꯕꯗ ꯄꯣꯂꯤꯡ ꯁ꯭ꯇꯦꯁꯟ ꯑꯁꯤꯒꯤ ꯑꯄꯨꯟꯕ ꯚꯣꯇꯔ ꯃꯁꯤꯡ 719ꯒꯤ ꯃꯅꯨꯡꯗ ꯚꯣꯇꯔ 73 ꯑꯃꯁꯨꯡ ꯅꯨꯄꯤ ꯚꯣꯇꯔ 87ꯅ ꯚꯣꯠ ꯊꯥꯗꯅꯗꯨꯅ ꯆꯥꯗ 22.2ꯒꯤ ꯆꯥꯡꯗ ꯚꯣꯠ ꯊꯥꯗꯅꯈ꯭ꯔꯦ꯫ ꯑꯩꯈꯣꯏꯅ ꯍꯧꯖꯤꯛ ꯂꯩꯖꯔꯤꯕꯁꯤ ꯏꯝꯐꯥꯜ ꯏꯁ ꯗꯤꯁꯇ꯭ꯔꯤꯛꯀꯤ ꯈꯦꯇ꯭ꯔꯤꯒꯥꯎ ACꯒꯤ ꯃꯅꯨꯡ ꯆꯟꯕ ꯏꯔꯤꯜꯕꯨꯡ ꯍꯥꯏ ꯁ꯭ꯀꯨꯜꯗꯅꯤ꯫ ꯍꯥꯏꯔꯤꯕ ꯍꯥꯏ ꯁ꯭ꯀꯨꯜ ꯑꯁꯤꯗ ꯄꯣꯂꯤꯡ ꯁ꯭ꯇꯦꯁꯟ ꯑꯅꯤ ꯂꯩ, ꯑꯃꯅ 4/45, ꯑꯃꯅ 4/46꯫ ꯍꯥꯏꯔꯤꯕ ꯄꯣꯂꯤꯡ ꯁ꯭ꯇꯦꯁꯟ ꯑꯅꯤꯁꯤꯒꯤ ꯑꯣꯏꯅ 4/45 ꯅꯣꯔꯠ ꯋꯤꯡꯗ ꯄꯨꯟꯅ ꯚꯣꯇꯔ ꯃꯁꯤꯡ 775ꯅꯤ꯫ ꯃꯁꯤꯒꯤ ꯃꯅꯨꯡꯗ ꯍꯧꯖꯤꯛ ꯑꯌꯨꯛ ꯄꯨꯡ 10 ꯐꯥꯎꯕꯗ ꯃꯦꯜ ꯚꯣꯇꯔ ꯃꯁꯤꯡ 103ꯅ ꯚꯣꯇꯔ ꯀꯥꯁ ꯇꯧꯈ꯭ꯔꯦ, ꯑꯗꯨꯒ ꯐꯤꯃꯦꯜ ꯚꯣꯇꯔꯅ 88 ꯀꯥꯁ ꯇꯧꯈ꯭ꯔꯦ꯫ ꯑꯗꯨꯒ ꯅꯥꯀꯜ ꯑꯃꯔꯣꯝꯗ ꯑꯩꯈꯣꯏꯒꯤ 4/46 ꯁꯥꯎꯊ ꯋꯤꯡꯒꯤ ꯑꯣꯏꯅ ꯃꯦꯜ ꯚꯣꯇꯔ ꯃꯁꯤꯡ 73 ꯑꯃꯗꯤ ꯐꯤꯃꯦꯜ ꯚꯣꯇꯔ ꯃꯁꯤꯡ 87 ꯀꯥꯁ ꯇꯧꯈ꯭ꯔꯦ ꯄꯨꯡ 10 ꯐꯥꯎꯕꯗ꯫ ꯑꯗꯨꯒ ꯍꯧꯖꯤꯛ ꯐꯥꯎꯕꯗ ꯑꯩꯈꯣꯏꯒꯤ ꯊꯣꯛꯍꯟꯅꯤꯡꯗꯕ ꯊꯧꯗꯣꯛꯁꯤꯡ ꯊꯣꯛꯄ ꯈꯣꯠꯄꯒꯤ ꯄꯥꯎ ꯑꯝꯇ ꯂꯩꯇꯦ꯫ ꯂꯣꯏꯅ ꯂꯣꯏꯅꯅ ꯃꯐꯝ ꯑꯁꯤꯗ ꯁꯦꯀ꯭ꯌꯨꯔꯤꯇꯤ ꯐꯣꯔꯁꯅ ꯑꯀꯟꯕ ꯆꯦꯛꯁꯤꯟ ꯊꯧꯔꯥꯡ ꯂꯧꯈꯠꯄꯒ ꯂꯣꯏꯅꯅ ꯍꯧꯖꯤꯛ ꯐꯥꯎꯒꯤ ꯑꯣꯏꯅ ꯁꯥꯟꯇꯤꯗ ꯚꯣꯠ ꯊꯥꯗꯕꯒꯤ ꯄ꯭ꯔꯣꯁꯦꯁ ꯑꯁꯤ ꯆꯠꯊꯔꯤ꯫ ꯀꯦꯃꯦꯔꯥ ꯄꯔꯁꯟ ꯅꯔꯦꯁꯀ ꯂꯣꯏꯅꯅ ꯄꯥꯎꯗꯝꯖꯔꯤꯕ ꯁꯔꯠ ꯑꯅꯧꯕꯝ, ꯇꯣꯝ TV news, Imphal.